ꯑꯦ, ꯂꯥꯏꯔꯕ ꯆꯥꯛꯊꯨ, ꯅꯪ ꯂꯩꯗꯅꯅꯦ ꯑꯩꯁꯦꯀꯣ ꯏꯅꯥꯛ ꯈꯨꯟꯕ ꯉꯝꯗ꯭ꯔꯕꯅꯤ꯫ ꯂꯥꯏꯔꯕ ꯆꯥꯛꯊꯨꯕ ꯂꯥꯏꯁꯦ ꯀꯩꯗꯧ ꯂꯩꯔꯝꯃꯤꯅꯣ ꯈꯪꯗꯦꯃꯦ꯫ ꯑꯩꯈꯣꯏꯒꯤ ꯋꯥꯕ ꯍꯦꯟꯃꯜꯂꯛꯑꯕ, ꯑꯗꯒꯤ ꯇꯥꯏꯅꯐꯝ ꯈꯪꯉꯛꯇꯕ ꯃꯇꯝꯁꯦ ꯂꯥꯏꯁꯤꯗ ꯀꯔꯤ ꯍꯥꯏꯅꯤ ꯍꯥꯏꯔꯣꯏ, ꯈꯪꯉꯔꯣꯏꯕꯀꯣ꯫ ꯁꯤꯒꯤꯅꯦ ꯂꯥꯏꯁꯤꯅ, ꯂꯥꯏꯒꯁꯦ ꯃꯋꯥ ꯂꯧꯕꯖꯥꯠ ꯅꯠꯇꯦ꯫ ꯂꯥꯏ ꯏꯕꯨꯡꯉꯣ, ꯅꯪ ꯄꯦꯜꯂꯣꯀꯣ, ꯑꯩꯅ ꯂꯥꯏꯔꯕ ꯑꯣꯏꯔꯤꯁꯦ ꯀꯣ꯫ ꯂꯥꯏꯔꯕ ꯆꯥꯛꯊꯨ, ꯅꯪ ꯄꯦꯜꯂꯣ꯫ ꯑꯩꯒꯤ ꯊꯃꯣꯏꯁꯦ ꯑꯗꯨꯃꯛ ꯃꯆꯦꯠ ꯇꯥꯅ ꯑꯗꯨꯝ ꯀꯥꯏꯗꯣꯔꯕ ꯃꯥꯜꯂꯦ꯫ ꯀꯥꯏꯔꯁꯅꯨ ꯑꯗꯨꯝ ꯃꯅꯤꯡ ꯇꯝ꯫ ꯑꯩꯒꯤ ꯅꯨꯄꯥ ꯑꯉꯥꯎꯕ, ꯑꯁꯨꯛ ꯅꯨꯡꯁꯤꯕ ꯅꯪꯁꯦ ꯑꯩ ꯀꯃꯥꯏ ꯂꯣꯏꯅꯧ ꯍꯥꯏꯅꯣ? ꯁꯥꯎꯔꯕ꯭ꯔꯥ? ꯁꯥꯎꯔꯅꯨꯕ꯫ ꯁꯦ, ꯁꯥꯎꯔꯅꯨꯕ꯫ ꯋꯥꯒꯤ ꯋꯥꯔꯛꯄꯗꯕꯀꯣ, ꯅꯤꯡꯒꯗꯕ ꯂꯥꯏꯁꯤꯅ ꯀꯔꯤ ꯂꯥꯏꯅꯣ ꯅꯤꯡꯒꯗꯣꯏꯁꯦ ꯈꯪꯖꯤꯜꯂꯛꯄꯣꯠꯇꯦ꯫ ꯅꯍꯥꯟꯈꯩ ꯅꯤꯡꯉꯝꯕ ꯂꯥꯏꯁꯤꯅꯅꯦ ꯁꯨꯝ ꯊꯧꯖꯥꯟꯕꯤꯔꯛꯇ꯭ꯔꯕꯗꯕꯀꯣ, ꯂꯩꯔꯤꯕ ꯖꯥꯠꯂ ꯀꯥꯏꯅ ꯑꯗꯨꯝꯁꯨ ꯍꯪꯅꯤꯡꯉꯛꯏꯅꯦ ꯑꯩꯗꯤ꯫ ꯂꯥꯠꯂꯤ ꯂꯥꯏꯁꯦ ꯏꯕꯥꯏ ꯍꯅꯨꯃꯥꯟꯅꯦ, ꯑꯗꯒꯤ ꯏꯆꯦ ꯑꯃ, ꯈꯪꯗ꯭ꯔꯦ꯫ ꯏꯕꯥꯏ ꯍꯅꯨꯃꯥꯟ, ꯄꯩꯁꯥ ꯈꯔ ꯄꯨꯒꯦꯔꯣ ꯑꯩꯉꯣꯟꯗꯒꯤ? ꯁꯤꯅꯦ ꯑꯩꯅ ꯍꯪꯅꯤꯡꯉꯤꯁꯦ ꯏꯕꯥꯏ ꯍꯅꯨꯃꯥꯟꯁꯤꯗꯀꯣ꯫ ꯄꯩꯁꯥ ꯈꯔ ꯄꯨꯒꯦꯔꯣ ꯏꯕꯥꯏ ꯍꯅꯨꯃꯥꯟꯁꯤꯗ? ꯑꯗꯒꯤ ꯏꯆꯦ ꯑꯃ, ꯆꯥꯅ ꯊꯛꯅꯕꯒ ꯂꯩꯇ꯭ꯔꯕ ꯄꯩꯁꯥ ꯈꯔ ꯄꯨꯒꯦꯔꯣ ꯁꯤꯅꯦꯗ꯫ ꯑꯩꯗꯤ ꯈꯔ ꯄꯥꯏꯊꯣꯔꯛꯑꯕꯅꯤꯅꯀꯣ ꯍꯟꯗꯛꯇꯤꯀꯣ꯫ ꯑꯗꯨ ꯐꯨꯔꯤꯠꯈꯥꯎꯗꯤꯀꯣ ꯇꯦꯡꯉꯤꯍꯦ꯫ ꯑꯣ, ꯑꯗꯨꯃꯥꯏꯅ ꯍꯥꯏꯌꯨꯗꯅ, ꯄꯦꯜꯂꯦꯕ꯫ ꯑꯩꯁꯦ ꯍꯟꯗꯛꯇꯤ ꯄꯩꯁꯥ ꯌꯥꯝ ꯆꯤꯜꯂꯦꯕꯀꯣ, ꯂꯥꯏꯔꯔꯦ꯫ ꯄꯣꯠ ꯆꯩꯁꯦ ꯌꯣꯟ ꯌꯣꯟ ꯆꯥꯁꯦꯅ ꯈꯟꯕ꯫ ꯑꯗꯣ ꯑꯩ ꯁꯤ ꯁꯦꯟꯗꯟꯁꯦ ꯌꯣꯟꯊꯣꯛꯀꯦꯅ ꯇꯧꯕꯅꯦꯕ꯫ ꯌꯣꯟꯊꯣꯛꯀꯦ ꯇꯧꯕꯅꯦ꯫ ꯁꯤ ꯁꯦꯟꯗꯟꯁꯦ ꯂꯨꯄꯥ 250 ꯄꯤ ꯂꯩꯕꯅꯦꯕꯀꯣ꯫ ꯑꯍꯥꯟꯕ ꯂꯩꯕ ꯂꯥꯛꯄꯤꯕ ꯃꯤꯗ first come to first charge ꯆꯠꯄꯗꯨꯒꯤ ꯐꯤꯕꯝꯗ ꯇꯧꯔꯒꯀꯣ, ꯑꯗꯨꯝ ꯈꯔ ꯍꯣꯡꯅ ꯂꯨꯄꯥ 35 ꯆꯥꯡꯗꯤ ꯇꯥꯔꯒ 225 ꯐꯥꯎꯗꯤ ꯌꯣꯟꯒꯦꯅ ꯈꯜꯂꯦ꯫ ꯑꯗꯣ ꯌꯥꯏꯀꯣ ꯃꯌꯥꯝ, ꯁꯤ ꯁꯦꯟꯗꯟꯁꯦ ꯌꯣꯟꯊꯣꯛꯀꯗꯧꯔꯕꯅꯦ ꯃꯌꯥꯝ꯫ ꯐꯔꯤ ꯌꯥꯝꯅ꯫ ꯇꯣꯡꯕꯗꯤ ꯊꯥ 3ꯃꯨꯛꯇꯤ ꯁꯨꯔꯦ꯫ ꯅꯨꯄꯤꯁꯨ ꯀꯥꯏꯅꯔꯦ ꯑꯩꯁꯦ꯫ ꯅꯨꯄꯤꯁꯨ ꯑꯃ ꯀꯣꯏꯔꯤ, ꯑꯃ ꯀꯣꯏꯔꯤ꯫ ꯀꯥꯏꯅꯕꯅ ꯍꯥꯟꯅ ꯅꯠꯇꯦ ꯍꯥꯟꯕꯀꯣ꯫ ꯑꯗꯩꯗꯤ ꯑꯩꯈꯣꯏꯒꯤ ꯅꯨꯄꯤꯁꯦ ꯐꯖ ꯐꯖꯕ ꯁꯨꯝ ꯈꯟꯒꯠꯂ ꯁꯨꯝ ꯊꯤꯕꯅꯦꯕ꯫ ꯊꯤꯔꯀꯥꯟ ꯌꯦꯡꯉꯀꯥꯟꯁꯤꯗ ꯑꯩꯈꯣꯏꯒꯤ ꯔꯤꯜꯁꯇ ꯉꯥꯎꯕꯤ ꯅꯨꯄꯤ ꯐꯖ ꯐꯖꯕ ꯌꯥꯝ ꯂꯩꯌꯦꯕꯀꯣ, ꯗꯥꯟꯁ ꯇꯧꯕ ꯔꯤꯜꯁꯇ꯫ ꯐꯖꯕ ꯀꯌꯥꯁꯦ ꯌꯦꯡꯕꯤꯅ ꯈꯪꯗꯦ, ꯎꯕꯤꯅ ꯈꯪꯗꯦ, ꯀꯔꯝꯕꯅꯣ? ꯉꯥꯎꯏ ꯍꯥꯏꯅꯕ ꯅꯨꯡꯁꯤꯕ ꯑꯣꯏꯔꯦ ꯑꯩꯗꯤ ꯑꯙꯃꯣꯔꯥ꯫ ꯅꯨꯅꯨ ꯀꯥꯇꯤ ꯖꯃꯨꯔꯥ꯫ ꯑꯗꯣ ꯑꯩ ꯈꯜꯂꯤꯁꯦ, ꯔꯤꯜꯁꯇ ꯉꯥꯎꯕ ꯅꯨꯄꯤꯁꯦ ꯁꯨꯝꯕꯗꯣ ꯀꯣꯏꯔꯗꯤ ꯑꯗꯥꯃꯣꯔꯥ ꯑꯣꯏꯕꯗꯤ ꯁꯣꯏꯔꯔꯣꯏ ꯍꯥꯏꯅꯤꯡꯕ ꯍꯥꯏꯇꯥꯔꯦ꯫ ꯍꯥꯏꯗꯤ ꯑꯗꯥꯃꯣꯔꯥꯁꯤꯗꯤ ꯅꯨꯄꯤꯅ ꯍꯥꯏꯔꯤꯉꯩ ꯏꯟꯒꯗꯕ ꯅꯨꯄꯥꯗꯨꯅꯦꯕ꯫ ꯑꯗꯨꯅ ꯑꯗꯥꯃꯣꯔꯥꯒꯨꯝꯕ ꯑꯣꯏꯔꯗꯤ ꯁꯨꯝꯕ ꯅꯨꯄꯤꯁꯤꯗꯤ ꯐꯪꯗꯧ ꯃꯥꯟꯗꯦꯍꯦ꯫ ꯊꯕꯛꯇꯤ ꯁꯨꯝ ꯁꯨꯕꯀꯣ, ꯑꯗꯨꯒ ꯄꯩꯁꯥ ꯄꯥꯏꯕ ꯁꯨꯡꯌꯥ ꯌꯥꯗꯕ ꯍꯥꯏꯇꯥꯔꯦ꯫ ꯋꯥꯔꯒ ꯑꯗꯨꯝ ꯇꯣꯛꯄ ꯍꯥꯏꯇꯥꯔꯦ꯫ ꯆꯥꯕ ꯊꯛꯄ ꯈꯔ ꯀꯣꯟꯅꯗ ꯁꯨꯃꯥꯏꯅ ꯁꯨꯝ ꯇꯧꯔ ꯂꯤꯔꯦ ꯄꯨꯟꯁꯤꯁꯦ꯫ ꯌꯥꯗ꯭ꯔꯦ꯫ ꯄꯨꯔꯥ ꯀꯔꯝꯕ ꯁ꯭ꯇꯥꯏꯜꯗ ꯍꯤꯡꯗꯣꯏꯅꯣ ꯍꯥꯏꯕ ꯈꯪꯖꯤꯜꯂꯛꯇ꯭ꯔꯕꯅꯦ꯫ ꯑꯗꯨꯅ ꯚꯤꯗꯤꯑꯣꯁꯦ ꯁ꯭ꯋꯥꯏꯁꯤꯗ ꯂꯣꯏꯁꯤꯜꯂꯁꯤ꯫ ꯃꯤꯉꯣꯟꯗ ꯍꯥꯏꯗꯣꯛꯎꯅꯨꯀꯣ꯫ ꯑꯩꯁꯦ ꯈꯔ ꯋꯥꯔꯦ ꯉꯁꯤꯒꯤꯗꯤ꯫